Thank you. ꯑꯩ ꯊꯥꯒꯠꯄ ꯐꯣꯡꯗꯣꯛꯆꯔꯤ꯫ ꯁꯒꯣꯏꯅꯨꯡ MRꯅ ꯚ꯭ꯌꯨꯋꯔ ꯈꯨꯗꯤꯡꯃꯛꯄꯨ ꯇꯔꯥꯝꯅ ꯑꯣꯛꯆꯔꯤ꯫ ꯑꯗꯨꯒ ꯉꯁꯤꯁꯨ ꯐꯔꯅꯤꯆꯔꯒꯤ ꯑꯥꯏꯇꯦꯝꯁꯤꯡ ꯍꯥꯏꯇꯥꯔꯦ, ꯃꯁꯛ ꯃꯆꯨ ꯈ꯭ꯋꯥꯏꯗꯒꯤ ꯐꯖꯕ ꯑꯥꯏꯇꯦꯝ ꯈꯔ ꯑꯩ ꯎꯍꯟꯖꯔꯛꯀꯦ꯫ ꯉꯁꯤꯁꯦ ꯔꯪ ꯀꯩꯀꯥ ꯇꯧꯕ ꯂꯣꯏꯁꯤꯜꯂꯛꯄꯒꯤ ꯇꯥꯟꯖꯥꯗꯨꯅꯤ꯫ ꯑꯩ ꯂꯨꯍꯣꯡꯕꯒꯤ ꯁꯦꯠ ꯑꯃ ꯍꯥꯏꯇꯥꯔꯦ, ꯁꯤꯗ ꯃꯁꯛ ꯃꯆꯨ ꯀꯃꯥꯏꯅ ꯇꯧꯒꯦ ꯍꯥꯏꯕꯗꯣ ꯃꯌꯥꯝ ꯄꯨꯟꯅ ꯑꯃꯨꯛꯇꯪ ꯈꯪꯃꯤꯟꯅꯅꯕꯒꯤ ꯇꯥꯟꯖꯥꯗꯨ ꯂꯧꯃꯤꯟꯅꯁꯤ꯫ ꯕ꯭ꯔꯣ, ꯁꯤꯒꯤ ꯕꯦꯗ ꯑꯅꯤꯁꯦ, ꯍꯣꯏ, ꯍꯣꯏ꯫ ꯄ꯭ꯔꯥꯏꯁ ꯑꯃꯨꯛꯇꯪ ꯍꯥꯏꯕꯤꯌꯨ, ꯀꯃꯥꯏꯅ ꯇꯧꯕꯅꯣ? ꯕꯦꯗ ꯑꯅꯤꯁꯦ꯫ ꯀꯌꯥꯝ ꯆꯥꯎꯕꯅꯣ, ꯀꯌꯥꯝ ꯄꯥꯛꯄꯅꯣ, ꯀꯌꯥꯝ ꯐꯤꯠꯁꯦ ꯀꯌꯥꯝ ꯁꯥꯡꯕꯅꯣ, ꯁꯥꯡꯗꯕꯅꯣ ꯍꯥꯏꯕꯗꯣ ꯈꯤꯇꯪ ꯍꯥꯏꯕꯤꯔꯒꯗꯤ ꯅꯨꯡꯉꯥꯏꯒꯅꯤ꯫ ꯁꯤ ꯀꯥꯡꯊꯣꯟꯁꯤꯅ ꯐꯤꯠ 4ꯅꯦ, ꯑꯗꯨꯒ ꯁꯤꯅ ꯐꯨꯠ 6ꯅꯦ꯫ ꯐꯨꯠ ꯁꯤꯁꯤꯅ 6꯫ ꯐꯣꯜꯗꯤꯡ ꯑꯣꯏꯔꯦ, ꯁꯤꯅ ꯑꯣꯏꯗ꯭ꯔꯦ꯫ ꯀꯩꯅꯣꯗꯤ ꯃꯣꯏꯅ ꯏꯁꯇ꯭ꯌꯥꯔꯁꯦ ꯄꯨꯈꯠꯄꯗ ꯁꯤꯗꯤ ꯄꯤꯛꯄꯅꯤꯅ ꯑꯗꯨꯝ ꯄꯨꯈꯠ ꯌꯥꯏꯕ꯫ ꯑꯗꯨꯅ ꯁꯤ ꯑꯅꯤ, ꯁꯤ ꯇꯔꯨꯛꯁꯤꯗꯤ ꯐꯣꯜꯗꯤꯡ ꯅꯠꯇ꯭ꯔꯗꯤ ꯊꯥꯡꯕꯁꯨ ꯋꯥꯕꯅꯤꯅ ꯐꯣꯜꯗꯤꯡ ꯑꯣꯏꯔꯦ꯫ ꯑꯗꯨꯒ ꯃꯃꯜꯅ 43 ꯂꯩꯕꯅꯦ, ꯇꯥꯊꯣꯛ ꯇꯥꯁꯤꯟ ꯇꯧꯕ ꯑꯩꯈꯣꯏ 41 ꯐꯥꯎ ꯑꯗꯨꯝ ꯊꯥꯏꯌꯦꯕꯀꯣ꯫ ꯑꯗꯨꯒ ꯁꯤ ꯁ꯭ꯄꯣꯟ ꯍꯥꯞꯄꯒꯤꯅ ꯑꯃꯨꯛ ꯁ꯭ꯄꯣꯟꯒꯤ ꯑꯃꯨꯛ ꯍꯦꯟꯒꯠꯂꯛꯀꯅꯤ ꯆꯥꯔꯖ ꯇꯣꯉꯥꯟꯅ꯫ ꯁ꯭ꯄꯣꯟ ꯍꯥꯞꯄꯒꯗꯤ ꯀꯌꯥꯃꯨꯛ ꯀꯃꯥꯏꯅ ꯂꯥꯛꯄꯤꯒꯗꯣꯏꯅꯣ? ꯁ꯭ꯄꯣꯟꯁꯦ ꯑꯩꯈꯣꯏ ꯂꯨꯄꯥ 9,500 ꯐꯥꯎꯗꯤ ꯑꯗꯨꯝ ꯍꯥꯞꯆꯩꯌꯦꯕꯀꯣ꯫ ꯀꯩꯒꯤꯅꯣꯗꯤ ꯑꯩꯈꯣꯏꯅ ꯁ꯭ꯄꯣꯟꯁꯦ, ꯁꯤ ꯁ꯭ꯄꯣꯟꯁꯦ ꯄ꯭ꯂꯥꯏ ꯍꯥꯞꯄꯦꯕ, ꯁꯤ ꯁ꯭ꯄꯣꯟꯁꯦ ꯁꯦꯒꯥꯏ ꯇꯥꯔꯁꯨ ꯁꯤ ꯑꯗꯨꯝ ꯂꯩꯍꯧꯗꯣꯏꯅꯦꯕ ꯎꯁꯦ꯫ ꯁꯤꯁꯦ ꯑꯗꯨꯝ ꯐꯣꯜꯗꯤꯡ ꯑꯣꯏꯍꯜꯂꯛꯀꯗꯣꯏꯅꯦꯕ꯫ ꯁꯨꯃꯥꯏꯅ ꯍꯥꯏꯕꯤꯕꯅꯤꯀꯣ꯫ ꯑꯗꯣ ꯃꯥꯁꯦ ꯁꯤꯡꯒꯜ ꯑꯃꯃꯝ ꯂꯧꯒꯦ ꯍꯥꯏꯕ ꯑꯣꯏꯇꯥꯔꯗꯤ ꯄ꯭ꯔꯥꯏꯁ ꯀꯌꯥꯃꯨꯛ ꯂꯥꯛꯀꯅꯤ? ꯁꯤꯡꯒꯜ ꯑꯣꯏꯔꯗꯤ ꯑꯅꯤꯒꯤ ꯇꯪꯈꯥꯏ ꯍꯦꯜꯂꯛꯑꯅꯤ, ꯑꯗꯨꯒ ꯁꯤꯅ ꯇꯔꯨꯛꯅꯤꯅ ꯃꯥꯅ ꯆꯥꯎ ꯍꯦꯟꯕꯅꯤꯅ ꯃꯥ ꯑꯗꯨꯝ ꯈꯔ ꯍꯦꯟꯒꯅꯤꯗꯅ꯫ ꯑꯗꯣ ꯄ꯭ꯔꯥꯏꯁꯇꯣ ꯑꯃꯨꯛꯇꯪ ꯍꯥꯏꯕꯤꯔꯗꯤ ꯌꯥꯝ ꯅꯨꯡꯉꯥꯏꯅꯤ, ꯑꯃꯃꯝꯗ ꯍꯥꯏꯇꯥꯔꯦ꯫ ꯀꯩꯅꯣ, ꯁꯤꯅ 17ꯃꯨꯛ ꯂꯥꯛꯑꯅꯤ ꯑꯗꯨꯗꯤ꯫ 17ꯃꯨꯛ꯫ ꯀꯔꯝꯕ ꯃꯈꯜꯒꯤ ꯎ ꯑꯣꯏꯒꯗꯣꯏꯅꯣ? ꯎꯁꯦ ꯂꯩꯍꯥꯎꯅꯦ꯫ ꯂꯩꯍꯥꯎꯁꯦ ꯑꯩꯅ ꯑꯗꯨꯝ ꯁꯦꯂꯦꯛꯁꯟ ꯈꯟꯀꯠꯂ ꯆꯟꯕꯅꯦꯕ꯫ ꯃꯃꯤꯡ ꯃꯇꯥꯡꯁꯨ ꯑꯝꯇ ꯌꯥꯎꯗꯕꯅꯦ꯫ ꯂꯩꯍꯥꯎꯅꯦꯅ ꯍꯥꯏꯕꯤꯕꯅꯤꯀꯣ, ꯁꯤꯒꯤ ꯄꯣꯠꯁꯤꯗꯅꯦ ꯍꯧꯖꯤꯛ ꯍꯧꯖꯤꯛ ꯂꯩꯔꯤꯕ ꯄꯣꯠꯁꯦ꯫ ꯑꯣꯀꯦ, ꯑꯩ ꯁꯦꯠꯇꯣ ꯑꯃ ꯄꯨꯔꯥ ꯎꯠꯆꯔꯛꯀꯦ ꯃꯌꯥꯝ ꯈꯨꯗꯤꯡꯃꯛ꯫ ꯑꯗꯨꯒ ꯁꯤꯒꯤ ꯑꯀꯣꯏꯕꯗ ꯂꯩꯕꯤꯔꯤꯕ ꯎꯄꯨ ꯀꯥꯡꯊꯣꯟꯁꯤꯡꯁꯤꯗꯤ ꯍꯥꯏꯇꯥꯔꯦ, ꯃꯃꯥꯡꯒꯤ ꯚꯤꯗꯤꯑꯣꯗ ꯂꯣꯏꯅꯃꯛ ꯊꯥꯒꯠꯆꯔꯕꯅꯤ꯫ ꯏꯆꯤꯟ ꯏꯅꯥꯎꯁꯤꯡ ꯑꯗꯨꯝ ꯌꯦꯡꯕꯤꯅꯤꯡꯕ ꯂꯩꯕ ꯑꯣꯏꯇꯥꯔꯒꯁꯨ ꯃꯈꯥꯒꯤ ꯚꯤꯗꯤꯑꯣꯗ ꯌꯦꯡꯕꯤꯌꯨꯀꯣ꯫ Thank you. ꯁꯤꯒꯤꯁꯤꯅ ꯃꯃꯤꯡ ꯀꯔꯤ ꯀꯔꯤ ꯍꯥꯏꯕꯤꯒꯗꯣꯏꯅꯣ? ꯃꯁꯤꯅ ꯐꯤꯌꯥꯟ ꯎꯄꯨꯅꯦ꯫ ꯐꯤꯌꯥꯟ ꯎꯄꯨꯁꯤꯅ ꯄ꯭ꯔꯥꯏꯁ ꯀꯌꯥꯃꯨꯛ ꯀꯃꯥꯏꯅ ꯂꯥꯛꯀꯅꯤ? ꯃꯁꯤ ꯐꯤꯌꯥꯟ ꯎꯄꯨꯁꯦ ꯂꯨꯄꯥ 16,000ꯃꯨꯛ ꯂꯩꯌꯦ꯫ 16ꯃꯨꯛ ꯂꯩꯌꯦꯕ? 16ꯃꯨꯛ ꯂꯩꯌꯦꯅ ꯍꯥꯏꯕꯤꯕꯅꯦ꯫ Thank you. ꯃꯊꯪꯒꯤꯁꯤꯅ ꯗꯥꯏꯅꯤꯡ ꯇꯦꯕꯜ ꯑꯣꯏꯔꯛꯀꯗꯣꯏꯅꯤꯀꯣ? ꯗꯥꯏꯅꯤꯡ ꯇꯦꯕꯜꯅꯦ, ꯆꯤꯌꯥꯔ ꯃꯔꯤꯒꯤ꯫ ꯁꯤꯅ ꯄ꯭ꯔꯥꯏꯁ ꯀꯌꯥꯃꯨꯛ ꯀꯃꯥꯏꯅ ꯂꯩꯒꯅꯤ? ꯃꯣꯏꯁꯦ 18 ꯑꯗꯨꯅꯤ꯫ 18 ꯑꯗꯨꯅꯦꯕ꯫ ꯃꯥꯁꯦ ꯆꯧꯀꯤ ꯀꯌꯥ ꯍꯥꯞꯄꯗ 18 ꯃꯔꯤ ꯑꯣꯏꯕ꯫ ꯆꯧꯀꯤ ꯃꯔꯤ ꯑꯣꯏꯕ꯫ ꯆꯧꯀꯤ ꯇꯔꯨꯛꯇꯗꯤ ꯀꯌꯥꯃꯨꯛ ꯂꯥꯛꯀꯅꯤ? ꯇꯔꯨꯛ ꯑꯣꯏꯔꯒꯅ ꯂꯨꯄꯥ 5,500ꯃꯨꯛ ꯍꯦꯟꯒꯠꯂꯛꯀꯅꯤ꯫ ꯑꯣ, 5,500 ꯍꯦꯟꯒꯠꯂꯛꯀꯅꯤ ꯍꯥꯏꯕꯅꯤꯀꯣ꯫ ꯁꯤ ꯂꯩꯔꯦꯀꯣ, ꯃꯥꯒꯤ ꯃꯁꯛꯁꯦ ꯂꯩꯔꯦꯀꯣ, ꯃꯥ ꯑꯃꯨꯛꯇꯪ ꯌꯦꯡꯕꯤꯌꯨꯀꯣ ꯃꯌꯥꯝꯅꯗꯤ꯫ ꯑꯣꯀꯦ, ꯁꯨꯃꯥꯏꯅ ꯂꯩ꯫ ꯑꯗꯨꯒ ꯃꯥ ꯁꯤꯁꯨ ꯑꯗꯨꯝ ꯎꯁꯦ ꯎꯅꯤꯡꯊꯧ ꯑꯗꯨꯝ ꯑꯣꯏꯗꯣꯏꯔꯥ? ꯁꯤꯁꯨ ꯂꯩꯍꯥꯎꯅꯦ, ꯃꯣꯏꯅ ꯂꯩꯍꯥꯎꯒꯤ ꯁꯦꯠ ꯇꯧꯕꯤꯌꯣ ꯍꯥꯏꯕ꯫ ꯑꯗꯨꯅ ꯂꯩꯍꯥꯎ ꯁꯦꯠ ꯇꯧꯕꯤꯌꯣ ꯍꯥꯏꯕꯅꯦ, ꯂꯩꯍꯥꯎꯗ ꯑꯗꯨꯝ ꯆꯜꯂꯦ꯫ ꯎꯅꯤꯡꯊꯧ ꯄꯥꯝꯃꯁꯨ ꯎꯅꯤꯡꯊꯧ ꯂꯩ꯫ ꯃꯈꯥ ꯇꯥꯅ ꯑꯩ ꯈ꯭ꯋꯥꯏꯗꯒꯤ ꯐꯖꯒꯗꯕ ꯎꯄꯨ ꯍꯥꯏꯇꯥꯔꯦ, ꯎꯄꯨꯒꯤ ꯑꯥꯏꯇꯦꯝꯁꯦ ꯑꯩ ꯎꯠꯆꯔꯛꯑꯒꯦꯀꯣ꯫ ꯁꯤꯒꯤ ꯎꯄꯨꯒꯤ ꯑꯥꯏꯇꯦꯝꯁꯤꯅ ꯃꯃꯤꯡ ꯀꯔꯤ ꯀꯧꯒꯦ, ꯑꯗꯨꯒ ꯄ꯭ꯔꯥꯏꯁꯅ ꯀꯌꯥꯅꯣ? ꯁꯤ ꯃꯉꯥ ꯍꯥꯏꯕꯤ ꯇꯧꯕꯤꯌꯣꯌꯦ ꯀꯁꯇꯃꯔꯗꯨꯅ, ꯀꯣꯜ ꯂꯤꯛꯀꯤ ꯎꯄꯨꯅꯦꯕ꯫ Thank you. ꯁꯤꯁꯨ, ꯁꯤꯒꯤ ꯃꯈꯥꯒꯤ ꯎꯄꯨꯒꯤ ꯑꯥꯏꯇꯦꯝꯁꯦ, ꯃꯈꯥ ꯇꯥꯔꯛꯄ ꯑꯣꯏꯅ ꯁꯤꯅ ꯄ꯭ꯔꯥꯏꯁ ꯀꯌꯥꯃꯨꯛ ꯀꯃꯥꯏꯅ ꯂꯩꯕꯤꯒꯗꯣꯏꯅꯣ, ꯕ꯭ꯔꯣ? ꯃꯁꯤ ꯃꯉꯥ ꯍꯥꯏꯕꯤ ꯎꯄꯨꯅꯦꯕꯀꯣ꯫ ꯀꯣꯜ ꯂꯤꯛꯀꯤ ꯎꯄꯨꯅꯦꯕ꯫ ꯀꯤꯆꯟꯗ ꯊꯝꯒꯦ ꯍꯥꯏꯁꯨ ꯌꯥꯔꯦ, ꯑꯗꯨꯒ ꯀꯩꯅꯣꯗ ꯊꯝꯒꯦ ꯍꯥꯏꯁꯨ ꯌꯥꯔꯦ꯫ ꯑꯗꯣ ꯁꯤꯁꯦ 46 ꯂꯩꯕꯅꯦ꯫ ꯇꯥꯊꯣꯛ ꯇꯥꯁꯤꯟ ꯇꯧꯔꯒ ꯑꯗꯨꯝ 45, 4,500 ꯑꯗꯨꯅꯤ꯫ ꯑꯣ, ꯁꯤ ꯃꯈꯥꯗ ꯑꯃꯨꯛꯇꯪ ꯍꯥꯡꯕꯤꯌꯨꯀꯣ, ꯑꯃꯨꯛꯇꯪ ꯌꯦꯡꯒꯦꯀꯣ꯫ ꯅꯣꯡ ꯇꯥꯕꯁꯦ꯫ ꯅꯣꯡ ꯇꯥꯕꯁꯤꯅꯗꯤ ꯈꯤꯇꯪ ꯃꯁꯛ ꯃꯆꯨ ꯊꯣꯛꯇꯦ, ꯑꯗꯨ ꯑꯣꯏꯇꯥꯔꯒꯁꯨ ꯃꯌꯥꯝꯒꯤꯗꯃꯛꯇ ꯑꯩ ꯅꯨꯡꯉꯥꯏꯅꯕ ꯍꯥꯏꯇꯥꯔꯦ, ꯑꯩ ꯃꯐꯝꯁꯤꯁꯨ ꯈꯔ ꯃꯝꯃꯦ꯫ ꯈꯤꯇꯪꯗꯤ ꯃꯝꯃꯦ ꯃꯌꯥꯝ, ꯑꯗꯨ ꯃꯝꯗꯅꯕ ꯑꯩ ꯍꯣꯠꯅꯖꯒꯦ꯫ ꯑꯣ꯫ ꯁꯨꯃꯥꯏꯅ ꯂꯩꯕꯤꯀꯣ꯫ ꯑꯗꯨꯒ ꯁꯤꯒꯤ ꯃꯌꯥꯏꯒꯤꯁꯦ꯫ ꯁꯤꯅ ꯗ꯭ꯔꯋꯥꯁ ꯑꯣꯏꯕ꯫ ꯁꯤꯒꯤ ꯑꯃꯨꯛꯇꯪ ꯆꯤꯡꯊꯣꯛꯄꯤꯌꯨꯕ꯫ ꯁꯨꯃꯥꯏꯅ ꯂꯩꯀꯣ꯫ ꯁꯤꯒꯤ ꯀꯟꯗꯤꯁꯟꯁꯤꯅ ꯍꯧꯖꯤꯛꯀꯤ ꯄ꯭ꯔꯥꯏꯁꯇꯣ ꯑꯃꯨꯛꯇꯪ ꯍꯥꯏꯕꯤꯔꯗꯤ ꯌꯥꯝ ꯅꯨꯡꯉꯥꯏꯖꯒꯅꯤꯀꯣ꯫ 46 ꯂꯩꯕꯅꯦ꯫ ꯑꯗꯣ 46 ꯂꯩꯕꯅꯦ꯫ ꯑꯗꯣ ꯆꯒꯣꯏꯅꯨꯡ MRꯒꯤ ꯆꯦꯅꯦꯜꯗꯒꯤ ꯂꯥꯛꯄ ꯑꯣꯏꯇꯥꯔꯒꯗꯤ ꯀꯃꯥꯏꯅ ꯍꯥꯏꯕꯤꯒꯅꯤ ꯑꯣꯐꯔꯒꯤ ꯑꯥꯏꯇꯦꯝꯁꯦ? ꯍꯥꯏꯗꯤ ꯚꯤꯌꯨꯋꯔ ꯈꯨꯗꯤꯡꯃꯛꯅ ꯑꯩꯒꯤ ꯚꯤꯗꯤꯑꯣꯁꯦ ꯆꯥꯡ ꯅꯥꯏꯅ ꯌꯦꯡꯕꯤꯕ ꯅꯨꯡꯁꯤꯔꯤꯕ ꯚꯤꯌꯨꯋꯔ ꯃꯌꯥꯝ ꯑꯃꯁꯨ ꯌꯥꯎꯕꯤꯔꯤ꯫ ꯑꯗꯣ ꯃꯈꯣꯏꯒꯤꯗꯃꯛꯇꯗꯤ ꯀꯔꯤ ꯀꯃꯥꯏꯅ ꯍꯥꯏꯕꯤꯒꯅꯤ? ꯑꯩꯒꯤ ꯆꯦꯅꯦꯜꯒꯤ ꯌꯦꯡꯉꯒꯁꯨ ꯑꯗꯨꯝ ꯁꯥꯏꯠ ꯑꯗꯨꯝ ꯈꯔ ꯌꯦꯡꯖꯒꯅꯤ꯫ ꯈꯔ ꯑꯗꯨꯝ ꯌꯦꯡꯖꯒꯅꯤ ꯍꯥꯏꯕ꯫ ꯆꯒꯣꯏꯅꯨꯡ MR ꯄꯟꯕꯤꯔꯣ, ꯃꯐꯝꯁꯤꯗ ꯂꯥꯛꯄꯤꯔꯒ ꯃꯌꯥꯝꯅ ꯌꯥꯝ ꯇꯞꯇꯅ ꯍꯥꯏꯕꯤꯕ ꯄꯣꯠꯇꯣ, ꯃꯐꯝꯁꯦ ꯅꯝꯕꯣꯜ ꯃꯥꯏꯕꯝ ꯂꯣꯠꯄ ꯆꯤꯡ, ꯑꯩꯈꯣꯏꯒꯤ ꯀꯩ ꯍꯥꯏꯇꯥꯔꯦ, ꯁꯤꯒꯤ ꯖꯄꯥꯟ ꯃꯦꯃꯣꯔꯤꯌꯦꯜ ꯂꯩꯕꯗꯨꯒꯤ ꯍꯦꯛ ꯃꯅꯥꯛꯇ ꯂꯩꯕꯅꯤ꯫ ꯁ꯭ꯇꯣꯟ ꯍꯥꯎꯁ ꯑꯃ ꯂꯩꯔꯝꯒꯅꯤ, ꯁ꯭ꯇꯣꯟ ꯍꯥꯎꯁꯇꯨꯒꯤ ꯃꯅꯥꯛꯇꯅꯤꯀꯣ ꯂꯩꯔꯝꯒꯗꯣꯏꯁꯦ꯫ ꯑꯗꯨꯝ ꯆꯪꯕꯤꯔꯀꯥꯟꯗ ꯑꯗꯨꯃꯛ ꯍꯪꯕꯤꯔꯣꯀꯣ ꯃꯌꯥꯝ ꯀꯣ꯫ ꯁꯨꯃꯥꯏꯅ ꯁꯒꯣꯏꯅꯨꯡ MRꯒꯤ ꯁꯥꯏꯠꯇꯒꯤ ꯂꯥꯛꯄꯅꯤ, ꯄ꯭ꯔꯥꯏꯁ ꯈꯔ ꯗ꯭ꯔꯣꯞ ꯇꯧꯗꯕ ꯌꯥꯔꯣꯏꯅ ꯁꯨꯃꯥꯏꯅ ꯑꯗꯨꯝ ꯍꯥꯏꯕꯤꯌꯣ꯫ ꯁꯨꯡꯁꯣꯏ ꯁꯣꯏꯗꯅ ꯄ꯭ꯔꯥꯏꯁ ꯗ꯭ꯔꯣꯞ ꯑꯣꯐꯔ ꯁꯨꯡꯁꯣꯏ ꯁꯣꯏꯗꯅ ꯁꯨꯡꯁꯣꯏ ꯁꯣꯏꯗꯅ ꯑꯗꯨꯝ ꯄ꯭ꯔꯥꯏꯁ ꯗ꯭ꯔꯣꯞ ꯇꯧꯔꯛꯀꯅꯤ꯫ ꯁꯨꯃꯥꯏꯅꯁꯨ ꯍꯥꯏꯕꯤꯗꯦꯀꯣ ꯕ꯭ꯔꯣꯁꯤꯅ, ꯍꯥꯏꯗꯤ ꯑꯩꯒꯤ ꯆꯦꯅꯦꯜꯒꯤ ꯁꯥꯏꯠꯇꯒꯤ ꯁꯤꯒꯤ ꯐꯔꯅꯤꯆꯔ ꯍꯥꯎꯁꯁꯤꯒꯤ ꯑꯗꯨꯝ ꯊꯥꯒꯠꯆꯕꯅꯦ ꯃꯌꯥꯝꯀꯣ꯫ ꯑꯣꯀꯦ, ꯃꯈꯥ ꯑꯃꯨꯛ ꯌꯦꯡꯍꯟꯖꯅꯕꯒꯤ ꯇꯥꯟꯖꯥꯗꯣ ꯂꯧꯖꯒꯦ꯫ ꯍꯧꯖꯤꯛ ꯍꯧꯖꯤꯛ ꯋꯥꯠꯂꯤꯁꯦ ꯀꯔꯤ ꯀꯔꯤ ꯑꯥꯏꯇꯦꯝ? ꯍꯧꯖꯤꯛ ꯍꯧꯖꯤꯛ ꯋꯥꯠꯂꯤꯁꯦ ꯃꯉꯥ ꯍꯥꯏꯕꯤ ꯎꯄꯨꯒ, ꯑꯗꯨꯒ ꯗ꯭ꯔꯦꯁꯤꯡꯒ꯫ ꯗ꯭ꯔꯦꯁꯤꯡꯒ ꯁꯤꯒꯤ ꯑꯥꯏꯇꯦꯝꯁꯦ ꯈꯛꯇꯪ ꯉꯥꯏꯔꯦꯀꯣ꯫ ꯑꯗꯣ ꯑꯩ ꯎꯠꯆꯔꯛꯑꯒꯦꯀꯣ꯫ ꯑꯗꯨꯁꯨ ꯌꯥꯝ ꯃꯁꯛ ꯃꯆꯨ ꯌꯥꯝ ꯐꯖꯒꯅꯦꯅ ꯈꯜꯂꯤ꯫ ꯑꯗꯣ ꯃꯌꯥꯝꯅ ꯁꯤꯁꯦ ꯌꯦꯡꯕꯤꯔꯣ꯫ ꯁꯤꯅ ꯀꯥꯡꯊꯣꯜ ꯑꯅꯤꯁꯦ ꯕꯦꯛ ꯁꯥꯏꯠ ꯕꯣꯛꯁ ꯑꯃꯁꯨ ꯍꯥꯞꯄꯤꯕꯅꯤ꯫ ꯄꯣꯠꯁꯤ, ꯁꯤꯒꯤ ꯄꯣꯠ ꯑꯃ ꯍꯥꯞꯄꯤꯕ ꯍꯥꯏꯁꯤ, ꯁꯤꯅ ꯐ꯭ꯔꯤ ꯑꯣꯏꯒꯗꯣꯏꯔꯕ? ꯑꯣ, ꯑꯩ ꯄꯣꯠ ꯁꯦꯠ ꯂꯧꯔꯛꯄꯗꯗꯤ ꯑꯃꯃꯝ ꯍꯥꯞꯄꯤꯕ꯫ ꯑꯣ, ꯑꯃꯃꯝ꯫ ꯄꯩꯁꯥ ꯑꯣꯏꯅꯁꯨ ꯑꯗꯨꯝ ꯈꯔ ꯌꯦꯡꯉꯦꯗꯅ꯫ ꯑꯗꯨ ꯑꯣꯐꯔꯅꯦꯕ ꯁꯤꯁꯨ꯫ ꯁꯤ ꯑꯣꯐꯔꯅꯤ, ꯍꯥꯏꯗꯤ ꯂꯨꯍꯣꯡꯕ ꯑꯃꯒꯤ ꯔꯨꯝꯗ, ꯀꯩꯅꯥ ꯑꯃꯒꯤ ꯔꯨꯝꯗ ꯁꯨꯡꯁꯣꯏ ꯁꯣꯏꯗꯅ ꯍꯥꯞꯇꯕ ꯌꯥꯗ꯭ꯔꯕ ꯄꯣꯠ ꯑꯃꯈꯛꯅꯤꯀꯣ ꯁꯤꯁꯨ꯫ ꯑꯣꯀꯦ, ꯁꯨꯃꯥꯏꯅ ꯂꯩꯔꯦ꯫ ꯑꯗꯣ ꯃꯊꯪꯒꯤꯗꯣ ꯑꯩ ꯎꯍꯟꯖꯔꯛꯑꯒꯦꯀꯣ ꯃꯌꯥꯝ, ꯍꯥꯏꯐꯦꯠꯇꯪ ꯉꯥꯏꯕꯤꯔꯣ꯫ ꯁꯤꯒꯤ ꯑꯥꯏꯇꯦꯝꯁꯦ ꯑꯃꯨꯛ ꯌꯦꯡꯃꯤꯟꯅꯁꯤꯀꯣ, ꯏꯆꯤꯟ ꯏꯅꯥꯎꯁꯤꯡ꯫ ꯁꯤꯒꯤ ꯄ꯭ꯔꯥꯏꯁꯅ ꯀꯌꯥ, ꯀꯃꯥꯏꯅ ꯂꯩꯕꯤꯒꯗꯣꯏꯅꯣ, ꯕ꯭ꯔꯣ? ꯕ꯭ꯔꯣ, ꯃꯁꯤꯅ 47,500, 48 ꯂꯩꯕꯅꯦꯕꯀꯣ꯫ ꯑꯗꯣ ꯑꯗꯨꯝ ꯄ꯭ꯔꯥꯏꯁ ꯑꯗꯨꯝ ꯈꯔ ꯑꯗꯨꯝ ꯌꯦꯡꯊꯣꯛ ꯌꯦꯡꯁꯤꯟ ꯑꯗꯨꯝ ꯇꯧꯔ ꯑꯗꯨꯝ ꯊꯥꯕꯅꯦ, 45,500 ꯐꯥꯎꯗꯤ ꯑꯗꯨꯝ ꯊꯥꯏꯌꯦꯕꯀꯣ꯫ ꯁꯤ ꯑꯝꯇ ꯍꯥꯡꯗꯣꯛꯀꯦ꯫ ꯁꯤꯒꯤ ꯑꯩ ꯃꯅꯨꯡꯒꯤ ꯗꯤꯁꯦꯝꯕꯔꯁꯦ, ꯗꯤꯁꯦꯝꯕꯔ ꯇꯧꯕ ꯃꯅꯨꯡꯒꯤ ꯑꯗꯨꯒꯤ ꯔꯪꯁꯦ ꯈꯤꯇꯪ ꯀꯪꯐꯥꯠꯄ ꯋꯥꯠꯂꯤ꯫ ꯑꯗꯨꯝ ꯍꯣꯔꯦꯟꯗꯤ ꯑꯗꯨꯝ ꯀꯪꯒꯗꯣꯏꯅꯤ꯫ ꯍꯣꯔꯦꯟ ꯁꯤꯒꯤ ꯉꯥꯏꯍꯥꯛ ꯂꯩꯔꯗꯤ ꯀꯪꯉꯅꯤ꯫ ꯁꯤꯒꯤ ꯄꯣꯠꯁꯤ ꯉꯁꯤ ꯄꯨꯈꯤꯗꯣꯏꯔꯥ, ꯀꯃꯥꯏꯅ ꯇꯧꯒꯗꯣꯏꯅꯣ? ꯉꯁꯤ ꯍꯌꯦꯡ ꯄꯨꯅꯦꯅ ꯁꯦꯝꯒꯠꯄꯅꯦ꯫ ꯑꯣꯀꯦ꯫ ꯑꯃꯨꯛꯇꯪ ꯃꯈꯨꯝ ꯑꯃꯨꯛꯇꯪ ꯊꯤꯡꯖꯤꯟꯕꯤꯌꯨ꯫ ꯔꯪ ꯇꯩꯕ ꯈꯣꯠꯂꯤꯕꯁꯤꯡꯁꯤ ꯂꯣꯏ ꯇꯩꯊꯣꯛꯈꯤꯅꯤ꯫ ꯃꯈꯨꯝꯗꯣ ꯅꯦꯛꯁ ꯕꯥꯏ ꯅꯦꯛꯁ ꯑꯃꯨꯛꯇꯪ ꯊꯤꯡꯖꯤꯟꯕꯤꯔꯣ꯫ ꯑꯣꯀꯦ꯫ ꯁꯤꯒꯤ ꯀꯟꯗꯤꯁꯟꯅꯤꯀꯣ ꯂꯩꯔꯤꯁꯦ꯫ ꯑꯗꯨꯒ ꯃꯥꯒꯤ ꯎꯁꯤꯁꯨ ꯉꯁꯥꯏꯒꯤ ꯎ, ꯀꯩꯅꯣꯗꯣ, ꯎꯅꯤꯡꯊꯧꯗꯣ ꯑꯗꯨꯝ ꯑꯣꯏꯒꯗꯣꯏꯔꯥ? ꯂꯩꯍꯥꯎꯅꯤ꯫ ꯂꯩꯍꯥꯎ꯫ ꯂꯩꯍꯥꯎꯗ ꯁꯦꯝꯕꯤꯌꯣꯅ꯫ ꯂꯩꯍꯥꯎꯗ ꯁꯦꯝꯕꯤꯌꯣꯅ ꯍꯥꯏꯔꯛꯄꯗꯨꯒꯤ꯫ ꯁꯤꯒꯤ ꯗꯤꯖꯥꯏꯟꯁꯤꯒ ꯆꯞ ꯃꯥꯟꯅꯕ ꯑꯣꯏꯗꯣꯏꯔꯥ ꯃꯃꯥꯡꯒꯤ ꯇꯤꯛꯀꯤ ꯚꯤꯗꯤꯑꯣꯈꯩꯗ ꯊꯥꯒꯠꯈꯤꯕꯗꯣ? ꯑꯗꯨ ꯗꯤꯖꯥꯏꯟ ꯇꯣꯉꯥꯟ ꯇꯣꯉꯥꯜꯂꯦ꯫ ꯗꯤꯖꯥꯏꯟ ꯇꯣꯉꯥꯟ ꯇꯣꯉꯥꯟ꯫ ꯇꯤꯛꯀꯤꯗꯨꯗꯤ ꯑꯃꯨꯛ ꯃꯃꯜ ꯋꯥꯡ ꯌꯧꯈꯤꯕꯅꯦꯕ ꯑꯗꯨꯒꯤ ꯄꯣꯠꯁꯤꯡꯗꯣ꯫ ꯑꯣꯀꯦ, ꯁꯨꯃꯥꯏꯅ ꯂꯩꯕꯤꯕꯅꯤꯀꯣ ꯃꯌꯥꯝ꯫ ꯇꯤꯛꯀꯤꯗꯨꯁꯨ ꯑꯣꯛꯇꯣꯕꯔꯒꯤꯗꯗꯤ ꯑꯗꯨꯒ ꯑꯗꯨꯝ ꯍꯥꯏꯔꯞ ꯃꯥꯟꯅꯕꯗ ꯆꯟꯕ ꯑꯣꯔꯗꯔ ꯂꯩ ꯈꯪꯉꯦ꯫ ꯑꯗꯨꯕꯨ ꯑꯩꯅ ꯕ꯭ꯔꯣꯗ ꯍꯥꯏꯖꯒꯗꯣꯏꯁꯦ, ꯑꯩꯈꯣꯏꯒꯤ ꯑꯦꯅꯤ ꯑꯥꯏꯇꯦꯝꯁꯤꯡ ꯍꯥꯏꯇꯥꯔꯦ, ꯃꯣꯏꯅ ꯒꯨꯒꯜꯗꯒꯤ ꯀꯩꯗꯒꯤ ꯗꯥꯎꯟꯂꯣꯗ ꯇꯧꯕꯤꯔꯒ ꯍꯥꯏꯇꯥꯔꯦꯀꯣ, ꯒꯨꯒꯜꯗꯒꯤ ꯀꯩꯗꯒꯤ ꯗꯥꯎꯟꯂꯣꯗ ꯇꯧꯕꯤꯔꯀꯥꯟꯗ ꯄꯣꯠꯁꯤꯡꯁꯦ ꯑꯗꯨꯝ ꯐꯣꯇꯣ ꯁꯣ ꯇꯧꯕꯗ ꯑꯗꯨꯒꯤ ꯗꯤꯖꯥꯏꯟꯗꯨꯃꯛꯇꯗ ꯑꯗꯨꯝ ꯁꯥꯕ ꯌꯥꯒꯗ꯭ꯔꯣ? ꯑꯗꯨꯝ ꯑꯌꯥꯝꯕꯅꯗꯤ ꯆꯟꯈ꯭ꯔꯕ꯫ ꯑꯣꯀꯦ꯫ ꯑꯗꯨꯝ ꯆꯟꯕ ꯌꯥꯏ ꯍꯥꯏꯕꯅꯦꯕ꯫ ꯍꯣꯏ, ꯍꯣꯏ꯫ ꯐꯣꯇꯣꯗꯨꯕꯨ ꯎꯕ ꯐꯪꯕ ꯑꯣꯏꯇꯥꯔꯒꯗꯤ꯫ ꯑꯣꯀꯦ꯫ ꯃꯊꯪꯒꯤꯁꯦ ꯑꯩ ꯁꯨꯃꯥꯏꯅ ꯑꯃꯨꯛꯇꯪ ꯎꯍꯟꯖꯔꯛꯀꯦꯀꯣ, ꯃꯌꯥꯝꯀꯣ꯫ ꯁꯤꯒꯤ ꯗꯤꯖꯥꯏꯟꯁꯤꯅ ꯀꯩ ꯍꯥꯏꯕꯤꯒꯗꯣꯏꯅꯣ? ꯃꯥꯁꯦ ꯃꯁꯤꯅ ꯀꯃꯥꯏꯅ ꯇꯧꯕꯅꯣ? ꯗ꯭ꯔꯦꯁꯤꯡ ꯇꯦꯕꯜꯅꯦ꯫ ꯗ꯭ꯔꯦꯁꯤꯡ ꯇꯦꯕꯜꯅꯦ꯫ ꯃꯥꯅ ꯄ꯭ꯔꯥꯏꯁ ꯀꯌꯥ ꯀꯃꯥꯏꯅ ꯂꯥꯛꯀꯅꯤ? ꯗ꯭ꯔꯦꯁꯤꯡ ꯁꯤ ꯂꯥꯏꯠ ꯌꯥꯎꯗꯕꯤꯗ, ꯂꯥꯏꯠ ꯌꯥꯎꯔꯒ ꯑꯗꯨꯝ ꯍꯥꯏꯔꯁꯨ ꯑꯗꯨꯝ ꯆꯞ ꯃꯥꯟꯅꯔ ꯄꯣꯠꯅꯤ꯫ ꯂꯥꯏꯠꯇꯣ ꯑꯃꯨꯛꯇꯪ ꯊꯥꯟꯕꯤꯔꯒꯗꯤ ꯌꯥꯝ ꯅꯨꯡꯉꯥꯏꯅꯤꯀꯣ꯫ ꯑꯩ ꯑꯗꯨ ꯂꯥꯏꯠꯇꯣ ꯑꯃꯨꯛꯇꯪ ꯊꯥꯟꯃꯤꯟꯅꯒꯦꯀꯣ ꯃꯌꯥꯝ꯫ ꯁꯤꯒꯤ ꯀꯟꯗꯤꯁꯟꯁꯤꯗ ꯁꯨꯃꯥꯏꯅ ꯂꯩꯌꯦꯕꯀꯣ꯫ ꯁꯤꯒꯤ ꯀꯟꯗꯤꯁꯟꯁꯤ ꯃꯃꯥꯡ ꯂꯩꯔꯤꯁꯦ꯫ ꯁꯤ ꯂꯥꯏꯠ ꯊꯥꯜꯂꯦꯀꯣ꯫ ꯃꯃꯥꯡꯒꯤꯗꯨꯗꯒꯤ ꯍꯟꯗꯛꯀꯤ ꯂꯥꯏꯠꯁꯤꯅ ꯈꯔ ꯒꯥꯜ ꯍꯥꯞꯄꯅꯤꯅ ꯈꯔꯁꯨ ꯃꯤꯠ ꯆꯨꯊꯛꯇꯕ ꯌꯦꯡꯉꯒ ꯑꯩ ꯂꯥꯏꯠꯁꯦ ꯄꯥꯝꯕꯅꯦ ꯋꯥꯝꯗ꯫ Thank you, ꯁꯨꯃꯥꯏꯅ ꯍꯥꯏꯕꯤꯕꯅꯦ꯫ ꯑꯗꯣ ꯀꯩꯅꯣ ꯇꯧꯁꯤ, ꯑꯩꯈꯣꯏꯒꯤ ꯃꯈꯨꯝꯗꯣ ꯑꯝꯇꯪ ꯍꯥꯡꯗꯣꯛꯄꯤꯌꯣ꯫ ꯁꯨꯃꯥꯏꯅ ꯂꯩꯔꯅꯤꯀꯣ꯫ ꯁꯨꯃꯥꯏꯅ ꯂꯩꯔꯅꯤꯀꯣ꯫ ꯃꯅꯨꯡꯁꯤ ꯔꯪ ꯇꯩꯈꯤꯅꯤꯀꯣ꯫ ꯍꯌꯦꯡꯒꯤ ꯄꯨꯗꯣꯏꯅꯤꯅ꯫ ꯁꯤꯒꯤ ꯀꯟꯗꯤꯁꯟꯁꯤꯅꯤ ꯍꯧꯖꯤꯛ ꯍꯧꯖꯤꯛ ꯂꯩꯔꯤꯕ ꯄꯣꯠꯁꯦ꯫ ꯑꯗꯨꯅ ꯏꯆꯤꯟ ꯏꯅꯥꯎ ꯈꯨꯗꯤꯡꯃꯛ ꯍꯥꯏꯇꯥꯔꯦ, ꯃꯐꯝꯁꯤꯗ ꯑꯗꯨꯝ ꯂꯥꯛꯁꯟꯕꯤꯔꯒ ꯍꯥꯏꯇꯥꯔꯦ, ꯑꯗꯨꯃꯛ ꯄꯣꯠꯁꯦ ꯑꯗꯨꯝ ꯐꯖꯕ ꯍꯥꯏꯇꯥꯔꯦꯀꯣ, ꯑꯗꯨꯝ ꯌꯥꯕ꯭ꯔꯥꯅ ꯈꯜꯂꯦ꯫ ꯃꯌꯥꯝꯅ ꯑꯗꯨꯝ ꯂꯥꯛꯄꯤꯔꯣ, ꯑꯗꯨꯒ ꯃꯌꯥꯝꯒꯤ ꯆꯣꯏꯁ ꯇꯧꯕꯤꯔꯣ ꯍꯥꯏꯇꯥꯔꯦ꯫ ꯑꯗꯨꯒ ꯖꯒꯣꯏꯅꯨꯡ MRꯒꯤ ꯁꯥꯏꯠꯇꯒꯤ ꯂꯥꯛꯄꯅꯤ ꯍꯥꯏꯕ ꯇꯨꯜ ꯑꯃꯗꯤ ꯑꯣꯏꯇꯥꯔꯒꯗꯤ, ꯋꯥꯠꯂꯤꯀꯣ ꯁꯦ? ꯇꯨꯜ ꯑꯃ꯫ ꯕ꯭ꯔꯣ, ꯖꯒꯣꯏꯅꯨꯡ MRꯗꯒꯤ ꯂꯥꯛꯄꯅꯦꯅ ꯍꯥꯏꯕ ꯑꯣꯏꯇꯥꯔꯒꯗꯤ ꯍꯣꯏ, ꯄ꯭ꯔꯥꯏꯁ ꯑꯗꯨꯝ ꯈꯔ ꯑꯗꯨꯝ ꯗ꯭ꯔꯣꯞ ꯈꯔ ꯑꯗꯨꯝ ꯇꯧꯖꯒꯅꯤ꯫ ꯌꯦꯡꯒꯅꯦꯅꯁꯨ ꯃꯥ ꯃꯁꯥꯅꯁꯨ ꯍꯥꯏꯈꯤꯀꯣ, ꯍꯥꯏꯗꯤ ꯌꯥꯝ ꯇꯣꯏꯅꯁꯨ ꯑꯩꯒꯤ ꯆꯦꯅꯦꯜꯒꯤ ꯁꯥꯏꯠꯇꯒꯤ ꯐꯔꯅꯤꯆꯔ ꯍꯥꯎꯁꯀꯤꯗꯃꯛꯇ ꯁꯞꯄꯣꯔꯠ ꯑꯗꯨꯝ ꯇꯧꯖꯕꯅꯦ ꯑꯩ ꯏꯁꯥꯃꯛꯅꯁꯨ ꯍꯥꯏꯇꯥꯔꯦ꯫ ꯕ꯭ꯔꯣꯅꯁꯨ ꯌꯥꯝ ꯁꯞꯄꯣꯔꯠ ꯌꯥꯝ ꯇꯧꯕꯤꯈꯤ, thank you bro. Bro, ꯑꯩ ꯀꯩꯅꯣꯝꯇ ꯁꯨꯝ ꯏꯆꯝ ꯆꯝꯅ ꯀꯩꯅꯣꯝ ꯍꯣꯏ, ꯃꯣꯏꯅ ꯍꯪꯖꯍꯧꯒꯦꯕ꯫ ꯗꯤꯖꯥꯏꯟ ꯁꯤ ꯄꯥꯝꯗ꯭ꯔꯁꯨ ꯑꯇꯣꯞꯄ ꯗꯤꯖꯥꯏꯟꯗ ꯂꯥꯏꯠ ꯍꯥꯞꯄꯤꯌꯨ ꯍꯥꯏꯔꯁꯨ ꯑꯗꯨꯝ ꯍꯥꯞꯄ ꯌꯥꯅꯤꯀꯣ꯫ ꯑꯇꯣꯞꯄ ꯃꯆꯨꯒꯤ ꯂꯥꯏꯠ ꯍꯥꯏꯇꯥꯔꯦꯅꯦ꯫ ꯑꯇꯣꯞꯄ ꯃꯆꯨꯒꯤ ꯂꯥꯏꯠ ꯑꯗꯨꯝ ꯍꯥꯞꯄ ꯌꯥꯏꯅ ꯍꯥꯏꯕꯤꯕ ꯄꯣꯠꯅꯤ꯫ ꯑꯗꯣ ꯕ꯭ꯔꯣ, ꯁꯤꯁꯦ ꯄ꯭ꯔꯥꯏꯁ ꯀꯃꯥꯏꯅ ꯇꯧꯗꯣꯏꯅꯣ? ꯄ꯭ꯔꯥꯏꯁꯅ ꯀꯌꯥ, ꯀꯃꯥꯏꯅ ꯇꯧꯗꯣꯏꯅꯣ? ꯑꯝꯇꯪ ꯍꯥꯏꯕꯤꯌꯨ꯫ ꯄ꯭ꯔꯥꯏꯁꯁꯦ ꯃꯁꯤ ꯂꯥꯏꯠ ꯍꯥꯞꯄꯒ ꯄꯨꯂꯞꯅ ꯑꯃꯨꯛꯇꯪ ꯍꯪꯉꯨꯀꯣ꯫ 21 ꯐꯥꯎꯗꯤ ꯂꯩꯕꯅꯦ, ꯑꯗꯣ ꯇꯥꯊꯣꯛ ꯇꯥꯁꯤꯟ ꯇꯧꯔꯒ ꯑꯗꯨꯝ 20 ꯐꯥꯎ ꯌꯥꯅꯤ꯫ 20 ꯑꯗꯨꯝ ꯂꯧ ꯌꯥꯔꯦꯕ꯫ ꯑꯗꯣ 20ꯗꯨꯗꯒꯤ ꯑꯃꯨꯛ ꯈꯤꯇꯪ ꯑꯩꯒꯤ ꯖꯒꯣꯏꯅꯨꯡ MRꯗꯒꯤ ꯂꯥꯛꯄ ꯑꯣꯏꯇꯥꯔꯒꯗꯤ ꯑꯗꯨꯕꯨꯗꯤ ꯑꯗꯨꯝ ꯌꯦꯡꯉ ꯂꯣꯏꯔꯦ꯫ ꯑꯗꯨꯕꯨꯗꯤ ꯑꯗꯨꯝ ꯌꯦꯡꯉ ꯂꯣꯏꯔꯦ ꯍꯥꯏꯕꯤꯔꯦꯀꯣ ꯑꯩꯈꯣꯏ ꯕ꯭ꯔꯣꯅ꯫ ꯀꯩꯒꯤꯅꯣꯗꯤ ꯊꯥꯎꯁꯦꯟꯗꯣ ꯑꯩꯁꯨ ꯍꯟꯗꯗꯤ ꯀꯩꯅꯣ꯫